ngasi angkong mukbang ama puraga laeabako kuirabagi tungda ado ngasi gi chadaba mathel singse sisina ne jongchak ka kaino ne bako alu ga ironba tomato ga kaino tawre daisina chana dal thongba leire kaino jongchak angoba khara happe dai hangam mato ne bako konongdi khara dai capsicum bora leire papar thabi kobi thabi duni me amai chaba haurage chaning bana loire jongchak ka alu ga ironba se kaino ne bako ahan ba chadoi ni ngasi se haure haure mayam jatina
ꯃꯌꯥꯝ ꯍꯥꯎꯃꯟꯒꯤꯅ ꯋꯥ ꯉꯥꯡꯕꯒ ꯁꯪꯗ꯭ꯔꯦ ꯐꯖꯅ ꯆꯥꯁꯜꯂꯦ ꯆꯥꯛꯁꯨ ꯂꯥꯝꯃꯦꯕ ꯑꯗꯨꯅ ꯈꯔ ꯌꯥꯡꯅ ꯆꯥꯔꯦ 이런 구워주세요. 그냥 하오려면 하와이 좀 먹어 다니는데 그만 더 그런데. 하와이를 일단 테스트 해보게. 부터라미나. ngꯁꯤꯗꯤ ꯀꯦꯃꯦꯔꯥꯗꯒ ꯐꯖꯅ ꯌꯦꯡꯉꯒ ꯆꯥꯕꯒ ꯀꯩꯅꯣ ꯇꯧꯗ꯭ꯔꯦ ꯀꯥꯎꯈ꯭ꯔꯦ ꯆꯥꯕꯗ ꯌꯥꯡꯕꯗ ꯉꯁꯤꯗꯤ ꯈꯨꯌꯥꯡ ꯑꯃꯅꯤ ꯀꯩꯅꯣꯅꯦ ꯀꯦꯃꯦꯔꯥꯗꯒ ꯐꯣꯀꯁ ꯇꯧꯗ꯭ꯔꯦ ꯑꯩ ꯐꯖꯅ ꯍꯥꯎꯔꯦ ꯀꯃꯥꯏꯅ ꯂꯣꯏꯕꯅꯣ ꯈꯪꯗꯦ ꯁꯨ ꯌꯥꯝ ꯌꯥꯝꯅ ꯆꯥꯁꯦ 이런 거 먹방을 과일이 좋아해. 이런 거 제일 밤수 밤에 먹어. 이런 거 모로도 사래. 기모로 우모로 합쳐다가 하우도 하우래 그잖아. 그냥 모록 사면 노래 라스트네. 모록 펑나더네 우모로 뭐지 그 펑나더네 모록 쌈 사래 매. 하우래 그래 사버려 진짜 하우이. 노래 매. ꯃꯌꯥꯝ ꯉꯁꯤ ꯌꯥꯝ ꯌꯥꯡ ꯆꯥꯁꯟꯈꯔꯦ ꯐꯖꯅ ꯍꯥꯎꯔꯦꯕꯣ ꯏꯔꯣꯝꯕꯁꯦ ꯌꯦꯝꯅꯦꯁꯨ ꯑꯩ ꯏꯔꯣꯝꯕ ꯌꯥꯝ ꯄꯥꯝꯃꯤ ꯃꯌꯥꯝ ꯀꯣꯠꯅꯝꯒ ꯇꯧꯔꯒ ꯌꯣꯡꯆꯥꯛ ꯌꯥꯎꯔꯕꯅꯤꯅ ꯐꯖꯅ ꯍꯥꯎꯔꯦ ꯁꯥꯊꯤꯅ ꯍꯥꯎꯔꯦ ꯃꯌꯥꯝ ꯊꯕꯤ ꯆꯥꯕꯁꯦ ꯃꯣꯔꯣꯛ ꯆꯥꯕ ꯈꯔ ꯐꯩ ꯍꯋꯥꯏ ꯊꯣꯡꯕꯁꯦ ꯂꯦꯝꯃꯦ ꯑꯗꯣ ꯃꯌꯥꯝ ꯑꯩ ꯆꯥꯕ ꯂꯣꯏꯔꯦ ꯍꯋꯥꯏ ꯈꯔ ꯂꯦꯝꯃꯦ ꯑꯇꯩꯗꯤ ꯑꯃꯨꯛ ꯂꯦꯝꯗ꯭ꯔꯦ ꯃꯌꯥꯝ ꯑꯗꯣ ꯃꯌꯥꯝꯅ ꯅꯨꯡꯉꯥꯏꯕꯤꯔꯒꯗꯤ ꯑꯩꯒꯤ ꯚꯤꯗꯤꯑꯣꯁꯦ ꯂꯥꯏꯛ ꯁꯦꯌꯔ ꯁꯕꯁꯀ꯭ꯔꯥꯏꯕ ꯇꯧꯁꯟꯕꯤꯔꯝꯃꯣꯕꯀꯣ ꯄ꯭ꯂꯤꯖ ꯃꯌꯥꯝ ꯁꯦꯌꯔ ꯇꯧꯕꯤꯌꯨ ꯑꯩꯒꯤ ꯆꯦꯅꯦꯜꯁꯦ ꯁꯞꯄꯣꯔꯠ ꯈꯔ ꯇꯧꯕꯤꯔꯝꯃꯣꯕꯀꯣ ꯗꯣꯅꯦꯁꯀꯤ ꯕ꯭ꯂꯣꯛꯇ ꯑꯃꯨꯛ ꯐꯪꯅꯔꯁꯤ ꯃꯌꯥꯝ ꯕꯥꯏ